ꯊꯥꯒꯠꯄ ꯐꯣꯡꯗꯣꯛꯆꯔꯤ ꯌꯦꯡꯕꯤꯔꯤꯕ ꯚꯤꯌꯨꯋꯔ ꯈꯨꯗꯤꯡꯃꯛꯄꯨ꯫ ꯉꯁꯤꯁꯨ ꯅꯝꯕꯣꯜ ꯅꯥꯎꯔꯦꯝꯗ ꯂꯥꯛꯆꯔꯒ ꯍꯥꯏꯇꯥꯔꯦ, ꯑꯦꯅꯤ ꯗꯤꯖꯥꯏꯟ, ꯑꯦꯅꯤ ꯐꯔꯅꯤꯆꯔꯒꯤ ꯑꯥꯏꯇꯦꯝꯁꯤꯡꯁꯦ ꯌꯥꯝꯅ ꯈꯨꯠꯁꯨ ꯌꯥꯝ ꯐꯖꯕ ꯖꯒꯥ ꯑꯃꯈꯛꯇꯁꯨ ꯂꯥꯛꯆꯩꯌꯦ꯫ ꯍꯧꯖꯤꯛꯁꯦ ꯂꯨꯍꯣꯡ ꯄꯟꯊꯥꯒ ꯂꯩꯕ ꯑꯣꯏꯕꯅꯤꯅ ꯏꯆꯤꯟ ꯏꯅꯥꯎ ꯈꯨꯗꯤꯡꯃꯛ ꯌꯦꯡꯃꯤꯟꯅꯅꯕꯒꯤ ꯇꯥꯟꯖꯥꯗꯨ ꯂꯧꯃꯤꯟꯅꯖꯩ꯫ ꯀꯀꯥ, ꯁꯤꯒꯤ ꯐꯔꯅꯤꯆꯔ ꯍꯥꯎꯁꯁꯤ ꯀꯔꯤ ꯃꯃꯤꯡ ꯀꯧꯕꯤꯒꯦ? ꯑꯗꯨꯝ꯫ ꯅꯤꯡꯊꯦꯝꯄꯣꯛꯄ ꯐꯔꯅꯤꯆꯔ ꯍꯥꯎꯁ ꯍꯥꯏꯕꯅꯤ꯫ ꯑꯣ꯫ ꯅꯥꯎꯔꯦꯝ ꯃꯈꯥ ꯂꯩꯀꯥꯏ꯫ ꯁꯤꯒꯤ ꯐꯔꯅꯤꯆꯔ ꯍꯥꯎꯁꯁꯤꯅ ꯌꯥꯝ ꯐꯖꯅ ꯃꯈꯜ ꯃꯊꯦꯜ ꯅꯥꯏꯅ ꯐꯔꯅꯤꯆꯔ ꯑꯥꯏꯇꯦꯝꯁꯤꯡꯁꯦ ꯇꯧꯕꯤ꯫ ꯑꯗꯣ ꯃꯊꯪ ꯃꯊꯪ ꯌꯦꯡꯃꯤꯟꯅꯁꯤ, ꯄ꯭ꯔꯥꯏꯁꯁꯤꯡ ꯀꯃꯥꯏ ꯀꯃꯥꯏꯅ ꯇꯧꯕꯅꯣ ꯍꯥꯏꯕꯗꯣ꯫ ꯍꯧꯖꯤꯛꯁꯦ ꯂꯨꯍꯣꯡ ꯄꯟꯊꯥꯒ ꯑꯣꯏꯕꯁꯤꯗ ꯌꯦꯡꯕꯤꯔꯤꯕ ꯚꯤꯌꯨꯋꯔ ꯈꯨꯗꯤꯡꯃꯛꯄꯨꯁꯨ ꯑꯃꯨꯛꯀ ꯍꯟꯅ ꯊꯥꯒꯠꯄ ꯐꯣꯡꯗꯣꯛꯆꯔꯤ꯫ ꯁꯤꯒꯤ ꯐꯥꯔꯁꯀꯤ ꯑꯥꯏꯇꯦꯝ ꯍꯥꯏꯇꯥꯔꯦ, ꯁꯤꯒꯤ ꯄꯣꯠꯁꯤ ꯀꯩ ꯃꯃꯤꯡ ꯀꯧꯕꯤꯒꯗꯣꯏꯅꯣ? ꯗꯥꯏꯅꯤꯡ ꯇꯦꯕꯜ, ꯁꯤꯗꯤ ꯁꯤꯛꯁ ꯆꯤꯌꯥꯔꯅꯦ꯫ ꯁꯤꯛꯁ ꯆꯤꯌꯥꯔꯅꯦ꯫ ꯁꯨ ꯂꯩꯅꯤ, ꯑꯦꯅꯤ, ꯑꯗꯩ ꯆꯤꯌꯥꯔꯁꯤꯁꯨ ꯃꯈꯜ ꯃꯊꯦꯜ ꯑꯗꯨꯝ ꯌꯥꯅꯤ꯫ ꯍꯧꯖꯤꯛꯃꯛꯀꯤꯗꯤ ꯁꯤ ꯈꯛꯇꯪ ꯂꯩꯖꯔꯦ꯫ ꯑꯣ, ꯁꯤ ꯑꯦꯅꯤ ꯗꯤꯖꯥꯏꯟ ꯁꯥꯕ ꯑꯗꯨꯝ ꯌꯥꯒꯗ꯭ꯔꯥ ꯁꯤꯒꯤ ꯄꯣꯠꯁꯤꯗ? ꯑꯗꯨ ꯌꯥꯅꯤ, ꯍꯧꯖꯤꯛ ꯑꯦꯅꯤ ꯗꯤꯖꯥꯏꯟ ꯑꯗꯨꯝ ꯁꯥꯕ ꯌꯥꯅꯤ꯫ ꯑꯩꯈꯣꯏꯗ ꯍꯧꯖꯤꯛꯇꯕꯨ ꯏꯁꯇꯣꯛꯇ ꯀꯟꯅ ꯀꯩꯅꯣ ꯇꯧꯕ ꯉꯝꯍꯧꯗ꯭ꯔꯦ꯫ ꯍꯟꯗꯛꯀꯤ ꯐꯥꯏꯔꯦꯟꯁꯤꯁꯨ ꯂꯣꯏ ꯄꯨꯊꯣꯛꯅꯈ꯭ꯔꯕꯅꯤꯅ꯫ ꯑꯗꯨꯅ ꯍꯧꯖꯤꯛꯀꯤꯗꯤ ꯃꯈꯜ ꯃꯊꯦꯜꯗꯣ ꯁꯨꯅ ꯎꯠꯄ ꯉꯝꯖꯗ꯭ꯔꯦ꯫ ꯑꯗꯨꯃꯛꯄꯨ ꯁꯥꯕꯗꯤ ꯉꯝꯒꯅꯤ ꯍꯥꯏꯕꯅꯦꯕ꯫ ꯑꯦꯅꯤ ꯀꯁꯇꯃꯔ ꯑꯃꯅ ꯗꯤꯖꯥꯏꯟ ꯑꯃ ꯍꯦꯛꯇ ꯗꯥꯏꯅꯤꯡ ꯇꯦꯕꯜꯁꯦ ꯑꯃ ꯁꯥꯕꯗꯨ ꯌꯥꯏꯌꯦꯅ ꯍꯥꯏꯕꯤꯕ ꯃꯥꯜꯂꯦꯀꯣ꯫ ꯑꯣ, ꯃꯥꯅꯦ, ꯃꯥꯅꯦ꯫ Thank you. ꯑꯗꯨꯗꯤ ꯃꯊꯪꯒꯤꯁꯤ ꯑꯃꯨꯛ ꯂꯥꯛꯆꯒꯦ꯫ ꯁꯤꯒꯤ ꯎꯄꯨꯁꯤꯅ ꯀꯌꯥꯃꯨꯛ ꯍꯥꯏꯕꯤꯒꯗꯒꯦ ꯄ꯭ꯔꯥꯏꯁ? ꯃꯁꯤ ꯀꯩꯅꯣ ꯇꯧꯅꯤ, ꯃꯣꯏꯁꯤꯅ 22ꯃꯨꯛ ꯂꯩꯕꯅꯤ꯫ ꯃꯣꯏꯁꯦ ꯁꯣ ꯕꯣꯛꯁꯅꯤ ꯃꯣꯏꯁꯦ꯫ ꯁꯣ ꯕꯣꯛꯁꯅꯤ꯫ ꯁꯤꯁꯦ ꯐꯤꯅꯤꯁꯤꯡꯗꯤ ꯂꯣꯏꯗ꯭ꯔꯤꯕ ꯃꯥꯜꯂꯦ꯫ ꯐꯤꯅꯤꯁꯤꯡꯗꯤ ꯂꯣꯏ ꯐꯥꯠꯇ꯭ꯔꯤ꯫ ꯑꯩꯈꯣꯏꯅ ꯐꯤꯅꯤꯁꯤꯡ ꯀꯣꯠ ꯑꯅꯤꯒꯨꯝꯕ ꯋꯥꯠꯂꯤ꯫ ꯁꯤꯒꯤ ꯃꯊꯪꯒꯤꯁꯤꯅ ꯁꯣꯐꯥꯒꯤ ꯑꯥꯏꯇꯦꯝꯁꯤꯡ ꯑꯃꯨꯛꯇꯪ ꯂꯥꯛꯁꯤ꯫ ꯁꯣꯐꯥꯒꯤ ꯑꯥꯏꯇꯦꯝꯁꯤꯡꯁꯤꯅ ꯀꯌꯥ, ꯀꯃꯥꯏꯅ ꯁꯣꯐꯥꯁꯦ ꯇꯧꯕ? ꯁꯤꯁꯦ ꯃꯌꯥꯝꯅ ꯀꯩꯅꯣ ꯇꯧꯕꯅꯤ, ꯁꯤꯁꯦ ꯈꯤꯇꯪ ꯆꯥꯎꯕ ꯁꯥꯏꯖꯅꯤ꯫ ꯑꯗꯣ ꯃꯁꯤꯁꯦ 23ꯃꯨꯛ ꯂꯩꯕꯅꯤ꯫ ꯑꯗꯣ ꯁꯤꯗ ꯈꯤꯇꯪ ꯍꯟꯊꯕ 20 ꯑꯗꯨꯃꯥꯏꯅ ꯄꯤꯕ, ꯁꯤꯒꯤ ꯗꯤꯖꯥꯏꯟꯁꯦ ꯁꯦꯝ ꯗꯤꯖꯥꯏꯟꯗꯨꯗ ꯑꯗꯨꯝ ꯂꯩꯔꯦ꯫ ꯁꯤꯅ ꯁꯥꯏꯖꯁꯦ ꯈꯤꯇꯪ ꯆꯥꯎꯕꯅꯤ꯫ ꯁꯥꯏꯖ ꯈꯤꯇꯪ ꯍꯟꯊꯕꯗꯁꯨ ꯑꯃ ꯂꯩꯌꯦ꯫ ꯑꯗ ꯁꯤꯁꯨ 23ꯃꯨꯛ ꯂꯩꯕꯅꯤ꯫ ꯑꯣ, 23ꯃꯨꯛ ꯂꯩꯕ꯫ ꯑꯗꯣ 20ꯃꯨꯛꯇꯪ ꯄꯤꯕꯁꯨ ꯂꯩꯕꯅꯤ ꯁꯤ ꯗꯤꯖꯥꯏꯟꯁꯤꯗ ꯑꯗꯨꯝ꯫ ꯁꯣꯐꯥꯒꯤ ꯑꯥꯏꯇꯦꯝꯁꯤꯡꯁꯦ ꯁꯤꯁꯨ ꯑꯦꯅꯤ ꯗꯤꯖꯥꯏꯟꯗ ꯑꯗꯨꯝ ꯁꯥꯕ ꯌꯥꯒꯗ꯭ꯔꯥ? ꯑꯧ, ꯑꯦꯅꯤ ꯗꯤꯖꯥꯏꯟꯗ ꯑꯗꯨꯝ ꯁꯥꯕ ꯌꯥꯅꯤ꯫ ꯑꯗꯨ ꯁꯣꯐꯥꯒꯤꯗꯤ ꯑꯗꯨꯝ ꯗꯤꯖꯥꯏꯟ ꯍꯧꯖꯤꯛ ꯍꯧꯖꯤꯛ ꯃꯌꯥꯝꯅ ꯌꯥꯝ ꯀꯟꯅ ꯀꯩꯅꯣ ꯇꯧꯅꯕ, ꯌꯥꯝ ꯀꯟꯅ ꯑꯆꯧꯕ ꯈꯣꯠꯄ, ꯑꯗꯩ ꯃꯆꯥ ꯈꯤꯇꯪ ꯍꯟꯊꯕ, 12,000, 13 ꯄꯤꯕꯁꯨ ꯂꯩꯌꯦ꯫ ꯑꯗꯨꯒꯤ ꯁꯣꯐꯥꯗꯨꯁꯨ ꯑꯗꯨꯝ ꯁꯥꯕ ꯌꯥꯅꯤ꯫ ꯑꯗꯨꯒ ꯑꯩꯈꯣꯏꯒꯤ ꯃꯊꯪꯒꯤ ꯑꯥꯏꯇꯦꯝꯁꯤꯡꯁꯤ ꯑꯃꯨꯛ ꯄꯥꯏꯈꯠꯆꯒꯦ꯫ ꯑꯗꯨ ꯁꯤꯗ ꯁꯥꯕꯤꯔꯤꯕ ꯎꯁꯤ ꯀꯔꯤ ꯀꯔꯤ ꯃꯈꯜꯒꯤ ꯎꯁꯤꯡ ꯑꯣꯏꯕꯤꯒꯗꯣꯏꯅꯣ? ꯑꯗꯨꯝ ꯃꯔꯨ ꯑꯣꯏꯅ ꯑꯩꯈꯣꯏꯗ ꯁꯥꯔꯤꯁꯤ ꯎꯅꯤꯡꯊꯧꯒ ꯀꯩꯅꯣꯒ ꯋꯥꯡꯒ꯫ ꯑꯗꯨꯒ ꯇꯤꯛꯁꯨ ꯑꯗꯨꯝ ꯂꯩ, ꯇꯤꯛꯁꯤꯗꯤ ꯑꯆꯝꯕ ꯍꯧꯖꯤꯛꯃꯛꯀꯤꯗꯤ ꯂꯩꯇ꯭ꯔꯦ ꯑꯆꯝꯕ꯫ ꯑꯗꯣ ꯑꯦꯅꯤ ꯃꯣꯏꯅ ꯎ ꯃꯈꯜ ꯑꯃ ꯍꯥꯏꯇꯥꯔꯦꯅꯦ, ꯃꯈꯜ ꯑꯃ ꯃꯣꯏꯅ ꯀꯁꯇꯃꯔꯁꯤꯅ ꯁꯤꯒꯤ ꯎ ꯃꯈꯜꯁꯤ ꯑꯃ ꯑꯗꯨꯝ ꯁꯥꯖꯒꯦ ꯍꯥꯏꯕꯗꯨꯁꯨ ꯑꯗꯨꯝ ꯌꯥꯒꯗ꯭ꯔꯥ? ꯑꯧ, ꯃꯗꯨ ꯌꯥꯅꯤ, ꯃꯗꯨꯒꯤ ꯈꯨꯗꯣꯡꯆꯥꯕꯁꯨ ꯂꯩꯅꯤ꯫ ꯑꯩꯈꯣꯏꯅ ꯁꯤꯖꯟ ꯐꯖꯅ ꯇꯧꯔꯕ ꯎ ꯑꯗꯨꯝ ꯂꯩꯔꯤ ꯑꯩꯈꯣꯏꯗꯁꯨ ꯑꯗꯨꯝ꯫ Thank you. ꯑꯩ ꯃꯈꯥ ꯆꯠꯊꯖꯔꯛꯀꯦ꯫ ꯁꯤꯒꯤ ꯎꯄꯨ ꯑꯥꯏꯇꯦꯝꯁꯤꯡꯁꯤ ꯌꯥꯝꯅ ꯐꯖꯩ꯫ ꯁꯤꯅ ꯄ꯭ꯔꯥꯏꯁ ꯀꯌꯥꯃꯨꯛ, ꯀꯃꯥꯏꯅ ꯇꯧꯏ? ꯑꯗꯨꯒ ꯎꯄꯨꯒꯤ ꯃꯃꯤꯡꯁꯤꯅ ꯀꯔꯤ ꯀꯔꯤ ꯃꯁꯤꯁꯦ ꯀꯧꯏ? 4 ꯐꯦꯁꯅꯤ꯫ ꯑꯗ 4 ꯐꯦꯁꯇ ꯃꯣꯏꯁꯤꯅ ꯈꯤꯇꯪ ꯑꯃꯨꯛ ꯅꯥꯀꯟꯗ ꯗꯤꯖꯥꯏꯟ ꯈꯤꯇꯪ ꯑꯃꯨꯛ ꯍꯥꯞꯆꯤꯟꯕꯁꯦ, ꯃꯁꯤꯅ 34ꯗ ꯑꯗꯨꯝ ꯊꯥꯕꯅꯦ ꯑꯩꯈꯣꯏꯅ꯫ 34ꯗ ꯊꯥꯏꯌꯦꯕ꯫ ꯍꯣꯏ, ꯍꯣꯏ꯫ ꯅꯦꯛꯁꯀꯤꯁꯦ ꯑꯃꯨꯛ, ꯅꯦꯛꯁꯀꯤꯗꯤ ꯔꯪꯗꯤ ꯇꯧꯗ꯭ꯔꯤꯕ ꯃꯥꯜꯂꯦ꯫ ꯔꯪꯁꯦ ꯃꯣꯏꯁꯦ ꯋꯥꯡ ꯑꯗꯨꯅꯤ꯫ ꯑꯗꯨꯗ ꯃꯁꯤꯗ ꯁꯥꯏꯅꯤꯡꯒꯤ ꯔꯪ ꯀꯣꯠ ꯑꯍꯨꯝꯂꯛꯀꯨꯝꯕ ꯑꯗꯨ ꯇꯧꯔꯀꯥꯟꯗ ꯃꯅꯨꯡꯒꯤ ꯀꯩꯀꯥꯁꯦ ꯈꯔ ꯇꯧꯔꯛꯀꯅꯤ, ꯋꯥꯡꯅꯤ ꯃꯣꯏꯁꯤꯅ꯫ ꯑꯗꯣ ꯑꯩꯈꯣꯏ ꯁꯝꯅ ꯍꯥꯏꯔꯕꯗ ꯎꯅꯤꯡꯊꯧꯗꯒꯤꯗꯤ ꯌꯥꯝ ꯀꯟꯅ ꯍꯥꯞꯇ꯭ꯔꯒꯁꯨ ꯈꯖꯤꯛ ꯈꯔ ꯍꯥꯞꯅꯔꯀꯥꯟꯗ ꯑꯗꯨꯝ ꯌꯥꯅꯤ꯫ ꯋꯥꯡꯁꯤꯁꯨ ꯑꯗꯨꯝ ꯂꯩꯔꯦ, ꯁꯤꯖꯟ ꯇꯧꯕ ꯎꯁꯨ ꯂꯩ꯫ ꯑꯗꯣ ꯀꯀꯥ, ꯑꯩꯈꯣꯏꯒꯤ ꯂꯨꯍꯣꯡꯕꯒꯤ ꯁꯦꯠ ꯑꯃ ꯄꯨꯔꯥ ꯍꯥꯏꯇꯥꯔꯦꯀꯣ, ꯂꯧꯒꯦꯅ ꯍꯥꯏꯕ ꯑꯣꯏꯇꯥꯔꯒꯗꯤ ꯀꯌꯥꯃꯨꯛ ꯑꯣꯏꯒꯅꯤ? ꯍꯥꯏꯗꯤ ꯆꯥꯎꯔꯥꯛꯅ ꯑꯗꯨꯝ ꯑꯩꯈꯣꯏ ꯁ꯭ꯋꯥꯏꯗ ꯃꯅꯤꯄꯨꯔꯒꯤ ꯏꯆꯤꯟ ꯏꯅꯥꯎꯁꯤꯡ ꯑꯗꯨꯝ ꯂꯩꯕ ꯉꯝꯕ ꯄ꯭ꯔꯥꯏꯁ ꯍꯥꯏꯇꯥꯔꯦꯀꯣ, ꯀꯌꯥꯃꯨꯛꯀꯤ ꯆꯥꯡꯗꯤ ꯑꯣꯏꯒꯅꯤ ꯁꯦꯠ ꯑꯃ? ꯑꯦꯚꯔꯦꯖ ꯑꯣꯏꯅ ꯌꯥꯝꯅ ꯍꯟꯊꯕꯗꯕꯨꯗꯤ ꯂꯥꯈ 1.20 ꯁꯨꯃꯥꯏꯅ ꯑꯗꯨꯝ ꯑꯗꯨꯋꯥꯏꯗꯒꯤ ꯍꯧꯔꯒꯁꯨ ꯌꯥꯝ ꯍꯟꯊꯕꯗ, ꯑꯗꯨꯗꯤ ꯈꯤꯇꯪ ꯃꯀꯨ ꯑꯃꯃꯝꯗꯤ ꯁꯨꯅꯕ ꯇꯧꯕꯗ ꯂꯥꯈ 1.20 ꯁ꯭ꯋꯥꯏꯗꯒꯤꯗꯤ ꯑꯗꯨꯝ ꯍꯧꯋꯦ꯫ ꯑꯗꯨꯒ ꯑꯦꯚꯔꯦꯖ ꯑꯣꯏꯅ ꯆꯥꯎꯔꯥꯛꯅ ꯍꯧꯖꯤꯛ ꯇꯧꯅꯔꯤꯁꯦ 1.90, 80, 60ꯗꯩꯅ 2 ꯐꯥꯎꯒꯤ ꯃꯅꯨꯡꯁꯤꯗ ꯑꯦꯚꯔꯦꯖ ꯑꯣꯏꯅ ꯁꯤꯗꯗꯤ ꯍꯥꯏꯐꯦꯠ ꯌꯥꯝ ꯀꯟꯅꯁꯨ ꯆꯣꯞꯇ꯭ꯔꯕ ꯄꯣꯠꯇ ꯑꯗꯨꯝ ꯌꯥꯔꯅꯤ꯫ ꯑꯁꯤꯃꯛ ꯍꯥꯏꯕꯤꯕꯅꯤ, ꯂꯨꯍꯣꯡꯕꯒꯤ ꯑꯎꯟꯄꯣꯠ ꯑꯃꯈꯛ ꯇꯧꯕ ꯍꯣꯠꯅꯕꯗ ꯁꯤ ꯍꯧꯖꯤꯛ ꯍꯧꯖꯤꯛꯀꯤ ꯄ꯭ꯔꯥꯏꯁꯇ ꯂꯩꯌꯦꯅ ꯍꯥꯏꯕꯅꯤ꯫ ꯃꯊꯪꯒꯤꯁꯤ ꯌꯥꯝꯅ ꯐꯖꯩ꯫ ꯁꯤꯅ ꯀꯔꯝꯕ ꯃꯈꯜꯒꯤ ꯗꯤꯖꯥꯏꯟ ꯑꯣꯏꯗꯣꯏꯅꯣ, ꯀꯃꯥꯏꯅ ꯇꯧꯕ ꯑꯣꯏꯒꯗꯣꯏꯅꯣ ꯁꯤꯅ? ꯃꯣꯏꯁꯦ ꯀꯩꯅꯣ ꯋꯥꯡꯉꯦ ꯄꯣꯠ ꯂꯩꯔꯤꯕ ꯄꯣꯠꯁꯦ, ꯑꯗꯨꯕꯨ 5 ꯐꯦꯁꯅꯦ ꯃꯣꯏꯁꯦ꯫ ꯑꯗꯣ ꯁꯤ 47ꯗ ꯑꯩꯈꯣꯏꯅ ꯁ꯭ꯋꯥꯏꯒꯤ ꯆꯥꯡꯁꯤꯗ ꯊꯥꯗꯣꯛꯆꯕꯅꯤ꯫ ꯋꯥꯡꯁꯤꯗ 5 ꯐꯦꯁꯅꯤ꯫ ꯁꯥꯏꯖꯁꯤ ꯈꯤꯇꯪ ꯑꯗꯨꯝ ꯆꯥꯎꯅꯤ ꯁꯥꯏꯖꯁꯦ꯫ ꯑꯗꯨꯝ ꯁꯤꯁꯦ, ꯀꯩꯅꯣ, ꯑꯩꯈꯣꯏꯒꯤ ꯎꯒꯤ ꯑꯥꯏꯇꯦꯝꯁꯤꯡꯁꯦ ꯀꯁꯇꯃꯔꯁꯤꯡꯅꯁꯨ ꯍꯦꯛ ꯍꯦꯛ ꯍꯪꯕ ꯌꯥꯎꯋꯦ, ꯍꯥꯏꯗꯤ ꯌꯨꯝ ꯌꯧꯔꯀꯥꯟꯗ ꯎꯁꯦ ꯆꯤꯡꯉꯛꯄ ꯈꯣꯠꯂꯛꯄ, ꯎꯄꯨ ꯍꯥꯡꯕ ꯅꯨꯡꯉꯥꯏꯇꯦ ꯀ ꯍꯥꯏꯕꯒꯤ ꯀꯝꯄ꯭ꯂꯦꯟꯗꯤ ꯂꯩꯕ꯭ꯔꯥ? ꯀꯃꯥꯏ ꯀꯃꯥꯏꯅ ꯇꯧꯒꯦ? ꯃꯗꯨꯃꯛꯀꯤꯗꯤ ꯂꯩꯇꯅꯕ ꯑꯩꯈꯣꯏꯅ ꯌꯥꯝ ꯀꯟꯅ ꯁꯤꯖꯟ ꯇꯧꯗꯨꯅ ꯍꯣꯠꯅꯖꯔꯤ꯫ ꯑꯗꯨꯒ ꯃꯗꯨꯃꯛꯀꯤ ꯔꯤꯛꯁꯇꯨ ꯑꯩꯈꯣꯏꯅ ꯑꯗꯨꯝ ꯂꯣꯏ ꯄꯨꯖꯒꯅꯤ꯫ ꯑꯗꯨ ꯀꯩꯁꯨ ꯊꯣꯏꯗꯣꯛꯄꯗꯤ ꯂꯩꯔꯣꯏꯗ꯭ꯔꯥ, ꯉꯁꯤ ꯐꯥꯎ ꯃꯅꯨꯡꯗꯗꯤ ꯂꯩꯇꯔꯤ꯫ ꯑꯗꯨꯕꯨ ꯁꯣꯏꯔꯒ, ꯑꯁꯣꯏꯕ ꯍꯥꯏꯁꯤ ꯇꯝꯕꯗꯤ ꯉꯝꯗꯦ꯫ ꯑꯗꯨꯗ ꯑꯗꯨꯒꯤ ꯔꯤꯛꯁꯁꯤꯁꯨ ꯑꯩꯈꯣꯏꯅ ꯂꯣꯏꯅꯃꯛ, ꯆꯍꯤ 10 ꯑꯣꯏꯔꯣ 20 ꯑꯣꯏꯔꯣ, ꯑꯗꯨꯒꯤꯗꯤ ꯑꯩꯈꯣꯏꯅ ꯑꯗꯨꯝ ꯂꯣꯏ ꯔꯤꯛꯁ ꯂꯧꯖꯒꯅꯤ꯫ ꯁꯤꯒꯤ ꯍꯧꯖꯤꯛꯀꯤ ꯁꯤꯒꯤ ꯄ꯭ꯔꯥꯏꯁꯁꯦ ꯑꯃꯨꯛꯇꯪ ꯍꯥꯏꯕꯤꯌꯨꯅꯦ, ꯁꯤꯒꯤ ꯄ꯭ꯔꯥꯏꯁ꯫ ꯁꯤꯒꯤ 5Sꯁꯦ ꯀꯩꯅꯣ, 47 ꯃꯨꯛꯇ ꯑꯗꯨꯃꯥꯏꯅ꯫ 47ꯃꯨꯛ ꯁꯨꯃꯥꯏꯅ ꯂꯩꯌꯦꯅ ꯍꯥꯏꯕꯤꯌꯨ꯫ ꯏꯆꯤꯜ ꯏꯅꯥꯎꯁꯤꯡ ꯌꯦꯡꯃꯤꯟꯅꯁꯤꯀꯣ, ꯍꯥꯏꯗꯤ ꯃꯥꯒꯤ ꯄ꯭ꯔꯥꯏꯁ ꯀꯩꯀꯥꯁꯤꯡꯁꯦ ꯍꯧꯖꯤꯛ ꯀꯀꯥꯁꯤꯅꯁꯨ ꯍꯥꯏꯕꯤꯔꯦ꯫ ꯑꯗꯣ ꯎꯁꯤꯗꯤ ꯑꯩꯅꯁꯨ ꯌꯦꯡꯖꯕꯗ ꯍꯥꯏꯇꯥꯔꯦ, ꯎꯄꯨꯁꯤꯁꯨ ꯌꯥꯝ ꯇꯔꯨꯝ ꯇꯔꯨꯝꯃꯒ ꯌꯥꯝꯅꯁꯨ ꯐꯖꯕ ꯑꯃꯈꯛꯁꯨ ꯑꯣꯏꯌꯦꯅ ꯍꯥꯏꯖꯒꯦ꯫ ꯅꯦꯛꯁꯀꯤꯁꯦ ꯑꯃꯨꯛ ꯂꯥꯛꯆꯒꯦ꯫ ꯅꯦꯛꯁꯀꯤꯁꯤꯅ ꯁꯤꯗꯤ ꯗꯤꯖꯥꯏꯟꯁꯤ ꯌꯥꯝꯅ ꯌꯥꯎꯕ ꯃꯥꯜꯂꯦ꯫ ꯁꯤꯅ ꯀꯌꯥꯃꯨꯛ, ꯀꯃꯥꯏꯅ ꯍꯥꯏꯕꯤꯒꯦ? ꯁꯤꯁꯦ 4Sꯅꯤ꯫ ꯑꯗꯨꯕꯨ ꯃꯣꯏꯁꯦ 40 ꯐꯥꯎ ꯊꯥꯔꯦ ꯑꯩꯈꯣꯏ꯫ ꯑꯗꯨ ꯁꯤꯅ ꯃꯤꯁꯇ꯭ꯔꯤꯒꯤ ꯈꯤꯇꯪ ꯍꯦꯟꯖꯟꯈꯤꯕ ꯀꯩꯅꯣꯒꯤ, ꯑꯗꯨ ꯐꯣꯜꯗꯤꯡ ꯑꯣꯏꯕꯅꯤ ꯁꯤꯅ꯫ 4Sꯇꯤ ꯑꯣꯏꯔꯒ ꯐꯣꯜꯗꯤꯡ ꯑꯣꯏꯕꯅꯤ ꯁꯤꯅ꯫ ꯄ꯭ꯔꯥꯏꯁꯇꯣ ꯑꯝꯇꯪ꯫ ꯄ꯭ꯔꯥꯏꯁꯁꯦ 40ꯗ ꯑꯗꯨꯃꯥꯏꯅ, 40ꯃꯨꯛꯇ ꯑꯗꯨꯃꯥꯏꯅ ꯊꯥꯕꯅꯤ꯫ 40ꯃꯨꯛꯀꯤ ꯆꯥꯡ ꯁꯨꯃꯥꯏꯅ ꯍꯥꯏꯕꯅꯤ꯫ ꯑꯗꯣ ꯄ꯭ꯔꯥꯏꯁꯁꯦ 40ꯃꯨꯛ ꯁꯣꯟꯕ ꯑꯣꯏꯇꯥꯔꯁꯨ ꯈꯤꯇꯪ ꯑꯗꯨꯝ ꯇꯥꯊꯣꯛ ꯇꯥꯁꯤꯟ ꯑꯗꯨꯕꯨꯗꯤ ꯂꯩꯅꯤ꯫ ꯑꯩꯈꯣꯏꯅ ꯈꯤꯇꯪ ꯑꯗꯨꯝ ꯁꯣꯟꯕꯅꯤ ꯁꯤꯗꯤ꯫ ꯑꯩ ꯅꯝꯖꯔꯤꯕ ꯑꯩꯒꯤ ꯁꯥꯏꯠꯇꯒꯤꯁꯨ ꯈꯤꯇꯪꯗꯤ ꯇꯥꯕꯤꯌꯨ, ꯂꯥꯛꯄꯤꯌꯨ ꯑꯣꯏꯇꯥꯔꯒꯗꯤꯅ ꯍꯥꯏꯖꯒꯦ꯫ ꯅꯦꯛꯁꯀꯤꯁꯤꯅ ꯀꯔꯝꯕ ꯃꯈꯜꯒꯤ ꯑꯥꯏꯇꯦꯝ ꯑꯣꯏꯕꯤꯒꯗꯕꯅꯣ? ꯁꯤꯁꯦ ꯁꯣ ꯕꯣꯛꯁꯅꯤ꯫ ꯈꯤꯇꯪ ꯍꯧꯖꯤꯛꯇꯤ ꯊꯣꯡ ꯁꯥꯡ ꯁꯥꯡꯅ ꯍꯥꯏꯕ ꯍꯧꯖꯤꯛꯇꯤ ꯌꯥꯝ ꯀꯟꯅ ꯆꯠꯅꯔꯦ꯫ ꯑꯗꯨꯅ ꯍꯧꯖꯤꯛꯀꯤ ꯀꯩꯅꯣ ꯇꯧꯕꯗ ꯁꯤꯅ ꯁꯥꯏꯖꯁꯨ ꯄꯥꯛꯄꯁꯨ ꯋꯥꯡꯕꯁꯨ ꯌꯥꯝ ꯍꯦꯜꯂꯅꯤ꯫ ꯃꯥꯁꯤꯅ ꯑꯗꯨꯝ ꯈꯤꯇꯪ ꯀꯩꯅꯣ, ꯃꯣꯏꯁꯤꯅ ꯈꯤꯇꯪ ꯀꯩꯅꯣ ꯑꯣꯏꯅ ꯇꯧꯈ꯭ꯔꯦ꯫ ꯁꯥꯏꯖꯁꯦ ꯑꯗꯨꯝ ꯃꯣꯏꯁꯤꯗꯤ 50꯫ 50ꯃꯨꯛ ꯁꯨꯃꯥꯏꯅ ꯑꯣꯏ꯫ 50ꯗꯤ ꯊꯥꯔꯅꯤ꯫ ꯑꯗꯒꯤ ꯃꯆꯨꯁꯤꯗꯤ ꯁꯤꯒꯤ ꯗꯥꯏꯔꯦꯛ ꯐꯤꯅꯤꯁꯤꯡ ꯑꯣꯏꯗꯕꯤ, ꯈꯦꯎ ꯀꯂꯔꯗꯣ ꯈꯦꯎ ꯁꯥꯔꯛꯀꯗꯣꯏꯅꯤ꯫ ꯈꯦꯎ ꯀꯂꯔ ꯁꯥꯔꯛꯀꯗꯣꯏꯅꯤ ꯃꯣꯏꯁꯦ꯫ ꯐꯥꯎꯟꯗꯦꯁꯟ ꯍꯧꯔꯛꯄꯗ ꯉꯥꯏꯔꯤꯕꯅꯤ ꯑꯩꯈꯣꯏꯅ꯫ ꯔꯪꯁꯤꯗꯤ꯫ ꯁꯤꯒꯤ ꯗꯤꯖꯥꯏꯟ ꯃꯛꯇꯗ ꯂꯩꯔꯦ, ꯏꯆꯤꯜ ꯏꯅꯥꯎꯁꯤꯡ꯫ ꯍꯥꯏꯗꯤ ꯈꯦꯎꯒꯤ ꯀꯂꯔ ꯍꯥꯏꯕꯁꯤ ꯌꯥꯝꯅꯁꯨ ꯐꯖꯩꯌꯦꯅꯁꯨ ꯍꯥꯏꯅꯔꯦ꯫ ꯑꯗꯨ ꯅꯦꯛꯁꯇ ꯑꯃꯨꯛ ꯆꯪꯁꯤꯟꯁꯤ, ꯑꯩꯈꯣꯏꯒꯤ ꯅꯦꯛꯁꯀꯤꯁꯦ ꯑꯃꯨꯛꯇꯪ ꯌꯦꯡꯃꯤꯟꯅꯁꯦ꯫ ꯁꯤꯒꯤ ꯃꯈꯜꯁꯤꯁꯨ ꯌꯥꯝꯅ ꯐꯖꯩ꯫ ꯁꯤꯅ ꯃꯃꯤꯡꯒ ꯑꯃꯨꯛꯇꯪ ꯍꯥꯏꯕꯤꯅꯕꯅ꯫ ꯃꯁꯤ 5 ꯐꯦꯁꯅꯤ, ꯎꯅꯤꯡꯊꯧꯅꯤ ꯎꯅ꯫ ꯑꯗꯨ ꯃꯣꯏꯁꯤ ꯑꯩꯈꯣꯏ 45 ꯐꯥꯎ ꯊꯥꯔꯦ꯫ 45,000 ꯃꯨꯛ ꯁꯨꯃꯥꯏꯅ ꯊꯥꯏꯌꯦꯅ ꯍꯥꯏꯕꯅꯦ꯫ ꯅꯦꯛꯁꯀꯤꯁꯤꯗ ꯑꯃꯨꯛ ꯌꯥꯝ ꯃꯈꯜ ꯃꯊꯦꯜ ꯅꯥꯏꯅ ꯍꯥꯏꯇꯥꯔꯦ, ꯑꯩꯈꯣꯏꯒꯤ ꯕꯦꯗꯁꯤꯠꯀꯤ ꯑꯥꯏꯇꯦꯝꯁꯤꯡ ꯂꯩꯔꯦ꯫ ꯁꯤꯁꯦ ꯑꯩꯈꯣꯏꯅ ꯁꯤꯡꯒꯜ ꯄꯤꯁ ꯑꯣꯏꯅ ꯂꯧꯖꯒꯦꯅ ꯍꯥꯏꯕ ꯑꯣꯏꯇꯥꯔꯁꯨ ꯀꯔꯤ ꯀꯥꯏꯕ ꯂꯩꯒꯅꯤ? ꯑꯗꯨ ꯀꯩꯁꯨ ꯊꯣꯏꯗꯣꯛꯄ ꯀꯥꯏꯗꯦ꯫ ꯀꯩꯁꯨ ꯊꯣꯏꯗꯣꯛꯄ ꯀꯥꯏꯗꯦ꯫ ꯃꯊꯪ ꯐꯤꯠ 4ꯕꯨ ꯑꯣꯏꯔꯣ, 5ꯕꯨ ꯑꯣꯏꯔꯣ, ꯑꯄꯥꯝꯕꯗꯣ ꯑꯗꯨꯝ ꯂꯥꯛꯑꯒ ꯌꯦꯡꯕꯤꯔꯒ ꯑꯗꯨꯝ ꯂꯧꯕꯤꯕ ꯌꯥꯒꯅꯤ꯫ ꯁꯤꯒꯤ ꯕꯦꯗꯁꯤꯅ ꯀꯃꯥꯏ ꯀꯃꯥꯏꯅ ꯇꯧꯕꯤꯒꯦ? ꯑꯗꯨꯒ ꯁꯤꯡꯒꯜꯗ ꯂꯧꯕ ꯑꯣꯏꯇꯥꯔꯒꯅ ꯀꯌꯥꯃꯨꯛ, ꯀꯃꯥꯏꯅ ꯍꯥꯏꯒꯅꯤ? ꯁꯤꯡꯒꯜꯁꯦ ꯃꯥꯒꯤ ꯁ꯭ꯀ꯭ꯋꯥꯔ ꯐꯤꯠꯇ ꯑꯗꯨꯝ ꯄꯥꯊꯣꯛꯑꯒ ꯌꯥꯔꯅꯤꯀꯣ꯫ ꯑꯗꯨꯒ ꯁꯦꯠꯇ ꯑꯩꯈꯣꯏꯒꯤ ꯐꯤꯠ 5ꯒ 4ꯒꯗ ꯁꯤꯒꯤ ꯆꯤꯛꯂꯤ ꯍꯥꯏꯅ ꯈꯪꯅꯩꯌꯦ꯫ ꯆꯤꯛꯂꯤꯁꯦ ꯑꯩꯈꯣꯏ 44 ꯐꯥꯎ ꯊꯥꯔꯦ꯫ ꯁꯦꯠꯇ 5ꯒ 4ꯒꯗ꯫ ꯑꯗꯒꯤ ꯃꯊꯛꯀꯤꯁꯤꯅ ꯑꯩꯈꯣꯏꯒꯤ ꯑꯄꯥꯛꯄꯅꯦ, ꯑꯁꯤꯅ ꯑꯃꯨꯛ 52 ꯐꯥꯎ ꯍꯥꯏꯕꯅꯦ, 5ꯒ 4ꯒꯗ꯫ ꯑꯗꯒꯤ ꯈꯤꯇꯪ ꯃꯤꯗꯜ ꯀ꯭ꯂꯥꯁꯀꯤ ꯑꯣꯏꯔꯒꯅ ꯁꯤꯒꯤ ꯑꯃ ꯂꯩꯔꯤꯕ ꯀꯤꯂꯤꯞ ꯄꯥꯟꯕꯁꯦ, ꯃꯣꯏꯁꯤꯗꯤ ꯁꯦꯠꯇ ꯑꯩꯈꯣꯏ 25 ꯐꯥꯎ ꯊꯥꯗꯣꯛꯄꯅꯦ꯫ 25 ꯐꯥꯎ ꯊꯥꯏ ꯍꯥꯏꯕꯅꯤ꯫ ꯁꯦꯠꯇ꯫ ꯏꯆꯤꯜ ꯏꯅꯥꯎꯁꯤꯡ, ꯀꯩꯅꯣ ꯅꯠꯇꯦꯀꯣ, ꯑꯩꯈꯣꯏ ꯄꯣꯠꯁꯤ ꯌꯥꯝ ꯂꯤꯡꯅ ꯁꯥꯕꯤꯀꯣ, ꯃꯣꯏꯒꯤ ꯄꯣꯠꯁꯦ, ꯍꯥꯏꯗꯤ ꯌꯥꯝꯅ ꯈꯨꯠꯁꯨ ꯌꯥꯝ ꯆꯪꯅ ꯁꯥꯏ, ꯑꯗꯨꯒ ꯄꯣꯠꯁꯤ ꯌꯦꯡꯕꯗꯁꯨ ꯑꯩꯅꯁꯨ ꯄꯪꯍꯥꯏ ꯍꯥꯏꯖꯤꯟꯕ ꯅꯠꯇꯦ, ꯍꯥꯏꯗꯤ ꯄꯣꯠꯁꯤ ꯌꯥꯝ ꯂꯤꯡꯅ ꯐꯖꯅ ꯁꯥꯕꯤꯕ ꯍꯥꯏꯇꯥꯔꯦ꯫ ꯑꯗꯣ ꯖꯒꯥꯁꯦ ꯁꯣꯝꯗꯅ ꯐꯤꯅꯤꯁꯤꯡꯒꯤ ꯑꯥꯏꯇꯦꯝꯁꯤꯡ ꯊꯝꯕꯤꯕꯅꯤ ꯃꯥꯒꯤꯁꯦ, ꯑꯗꯨꯒ ꯑꯁꯣꯝ ꯀꯩꯅꯣ ꯑꯃꯨꯛ ꯍꯧꯕꯒꯤ ꯍꯥꯏꯇꯥꯔꯦ, ꯁ꯭ꯇꯥꯔꯇꯤꯡ ꯇꯧꯔꯛꯄꯒꯤ ꯖꯒꯥꯗ ꯑꯃꯨꯛ ꯆꯪꯁꯤꯟꯒꯦ, ꯑꯗꯨꯒꯤ ꯖꯒꯥꯗ ꯑꯃꯨꯛ ꯄꯨꯟꯅ ꯌꯦꯡꯃꯤꯟꯅꯅꯕꯒꯤ ꯇꯥꯟꯖꯥꯗꯣ ꯂꯧꯃꯤꯟꯅꯁꯦꯅ ꯑꯩꯒꯤ ꯁꯥꯏꯠꯇꯒꯤ ꯍꯥꯏꯖꯒꯦ꯫ ꯁꯣꯐꯥꯒꯤ ꯑꯥꯏꯇꯦꯝꯁꯤꯡ ꯀꯩꯁꯤꯡꯗꯨꯁꯨ ꯁꯣꯝ ꯅꯥꯀꯟꯗ ꯑꯅꯧꯕ ꯀꯩꯀꯥꯁꯤꯡ ꯌꯥꯝꯅꯁꯨ ꯃꯥ ꯌꯥꯝꯅ ꯐꯤꯅꯤꯁꯤꯡ ꯄꯤꯅꯕꯒꯤꯗꯃꯛꯇ ꯁꯦꯝ ꯁꯥꯗꯅ ꯃꯥ ꯍꯧꯖꯤꯛ ꯂꯩꯔꯤ꯫ ꯑꯗꯨꯕꯨ ꯑꯁꯣꯝ ꯅꯥꯀꯟꯗ ꯑꯃꯨꯛ ꯆꯪꯁꯤꯜꯂꯒ ꯁ꯭ꯇꯥꯔꯇꯤꯡ ꯇꯧꯔꯛꯄꯒꯤꯗꯣ ꯑꯃꯨꯛꯇꯪ ꯌꯦꯡꯃꯤꯟꯅꯅꯕꯒꯤ ꯇꯥꯟꯖꯥꯗꯨꯁꯨ ꯂꯧꯃꯤꯟꯅꯁꯤ꯫ ꯁ꯭ꯇꯥꯔꯇꯤꯡ ꯍꯧꯔꯛꯄꯒꯤ ꯐꯖꯕ ꯖꯒꯥ ꯍꯥꯏꯇꯥꯔꯦ, ꯌꯥꯝ ꯆꯥꯎꯅ ꯍꯥꯡꯕꯤꯕ ꯍꯥꯏꯇꯥꯔꯦ ꯀꯀꯥꯁꯤꯒꯤ꯫ ꯍꯧꯔꯛꯄ ꯃꯐꯝ꯫ ꯁꯣꯝ ꯅꯥꯀꯟ ꯁꯥꯏꯠꯇꯁꯨ ꯁ꯭ꯇꯥꯔꯇꯤꯡ ꯇꯧꯔꯛꯄꯒꯤ ꯍꯥꯏꯖ ꯇꯥꯔꯦꯀꯣ, ꯁ꯭ꯇꯥꯔꯇꯤꯡ ꯇꯧꯔꯛꯄꯒꯤ ꯃꯥꯒꯤ ꯃꯑꯣꯡ ꯃꯇꯧꯁꯤꯡꯗꯨꯅ ꯌꯥꯝ ꯐꯖꯅ ꯇꯧꯔꯝꯕ ꯍꯥꯏꯇꯥꯔꯦ꯫ ꯖꯒꯥꯁꯦ ꯐꯔꯅꯤꯆꯔ ꯍꯥꯎꯁꯃꯛ ꯑꯗꯨꯃꯛ ꯌꯥꯝ ꯐꯖꯅ ꯃꯥꯜꯂꯤ ꯖꯒꯥꯁꯦ꯫ ꯑꯗꯣ ꯁꯤꯒꯤ ꯁ꯭ꯇꯥꯔꯇꯤꯡ ꯍꯧꯔꯛꯄꯒꯤ ꯄꯣꯠꯁꯤ ꯃꯤ ꯀꯌꯥꯃꯨꯛ ꯀꯃꯥꯏꯅ ꯁꯨꯕꯤꯔꯤ ꯍꯧꯖꯤꯛ ꯊꯕꯛ ꯃꯐꯝꯁꯦ, ꯀꯀꯥꯒꯤ ꯃꯈꯥꯗ ꯍꯥꯏꯇꯥꯔꯦꯀꯣ? ꯍꯧꯖꯤꯛꯁꯦ ꯑꯩꯈꯣꯏ 10ꯃꯨꯛ ꯁꯨꯕꯅꯤ꯫ ꯑꯗ ꯃꯣꯏ ꯈꯔ ꯑꯃ ꯐꯥꯔꯝ ꯅꯨꯡ ꯁꯤꯠꯅꯕꯒꯤ ꯈꯣꯠꯄꯒꯤ ꯂꯥꯛꯅꯗ꯭ꯔꯦ ꯍꯧꯖꯤꯛ ꯍꯧꯖꯤꯛ ꯐꯥꯎꯗꯤ꯫ ꯃꯣꯏ ꯃꯉꯥ ꯇꯔꯨꯛꯀꯨꯝꯕ ꯁꯨꯔꯤ꯫ ꯃꯣꯏ ꯃꯉꯥ ꯇꯔꯨꯛꯃꯨꯛ ꯁꯨꯔꯤ꯫ ꯑꯇꯩꯁꯤꯡꯗꯤ ꯐꯥꯔꯝꯒꯤ ꯄꯥꯠ ꯁꯤꯠꯄ ꯀꯩꯗꯧꯕ ꯇꯧꯅꯈꯤꯕꯒꯤ ꯂꯥꯛꯇ꯭ꯔꯤꯅ ꯍꯥꯏꯕꯅꯦ꯫ ꯑꯗꯣ ꯃꯅꯨꯡ ꯆꯪꯁꯤꯟꯁꯤ꯫ ꯁꯤ ꯁ꯭ꯇꯥꯔꯇꯤꯡ ꯍꯧꯔꯛꯄꯒꯤ ꯁꯤꯒꯤ ꯕꯦꯗ ꯁꯤꯠ ꯑꯃ ꯁꯥꯔꯛꯅꯕ ꯍꯣꯠꯅꯕꯗ, ꯕꯦꯗ ꯁꯤꯠꯁꯦ ꯑꯃ ꯑꯣꯏꯔꯛꯅꯕ ꯍꯣꯠꯅꯕꯗ ꯅꯨꯃꯤꯠ ꯀꯌꯥꯅꯤꯃꯨꯛ ꯀꯃꯥꯏꯅ ꯆꯪꯕꯤ? ꯁꯤ ꯕꯦꯗꯁꯦ, ꯁꯦꯠꯁꯦ ꯑꯃ ꯄꯥꯏꯕꯗ ꯑꯉꯥꯡ ꯃꯣꯏ ꯈꯤꯇꯪ ꯊꯋꯥꯏ ꯌꯥꯎꯅ ꯁꯨꯖꯜꯂꯛꯑꯒꯗꯤ ꯅꯨꯃꯤꯠ 4ꯅꯤ, ꯍꯨꯝꯅꯤ ꯃꯔꯤꯅꯤ ꯑꯗꯨꯃꯥꯏꯅ ꯂꯣꯏꯔꯦ꯫ ꯔꯪꯒ ꯀꯩꯒ 5ꯅꯤꯃꯨꯛꯇ ꯑꯗꯨꯝ ꯂꯣꯏꯕ ꯌꯥꯕ ꯄꯣꯠꯅꯤ꯫ ꯁꯤꯒꯤ ꯁ꯭ꯇꯦꯖꯁꯦ ꯍꯥꯏꯕꯤꯕꯅꯤ, ꯃꯅꯨꯡꯗ ꯆꯪꯁꯤꯟꯅꯕ ꯇꯧꯁꯤꯀꯣ꯫ ꯍꯥꯏꯗꯤ ꯁꯤꯒꯤ ꯑꯥꯏꯇꯦꯝꯁꯤꯡꯁꯦ ꯕꯦꯗ ꯁꯤꯠꯀꯤ ꯑꯥꯏꯇꯦꯝ ꯉꯥꯛꯇꯅꯤ ꯅ ꯈꯟꯖꯩ꯫ ꯁꯤꯒꯤ ꯕꯦꯗ ꯁꯤꯠꯁꯦ ꯃꯁꯤꯡ ꯀꯌꯥꯅꯣ ꯁꯤꯗ ꯄꯨꯂꯞ ꯆꯥꯎꯔꯥꯛꯅ ꯑꯃ ꯇꯧꯈꯠꯂꯛꯏꯁꯦ? ꯃꯥꯡꯒꯣꯟ ꯇꯔꯨꯛꯀꯨꯝꯕ ꯍꯧꯖꯤꯛ ꯍꯧꯖꯤꯛ ꯀꯩꯅꯣ ꯇꯧꯔ ꯔꯪ ꯐꯤꯅꯤꯁꯤꯡ ꯄꯤꯈꯠꯂꯛꯀꯗꯧꯔꯕꯅꯤ꯫ ꯈꯔ ꯈꯔ ꯊꯥꯔꯛꯀꯗꯧꯔꯕꯅꯤ꯫ ꯔꯪꯁꯦ ꯊꯥꯕ ꯍꯧꯕ ꯌꯥꯎꯔꯦ, ꯑꯗꯒꯤ ꯀꯩꯅꯣ ꯇꯧꯕ ꯌꯥꯎꯁꯜꯂꯛꯑꯦ ꯈꯔ꯫ ꯑꯗꯨꯒ ꯃꯊꯪ ꯊꯥꯗ ꯂꯣꯏ ꯄꯨꯒꯗꯕ ꯉꯥꯛꯇꯅꯤ꯫ ꯃꯊꯪ ꯊꯥꯗ ꯂꯣꯏꯅꯃꯛ ꯄꯨꯒꯗꯕ ꯉꯥꯛꯇꯅꯤ꯫ ꯂꯨꯍꯣꯡꯕꯒꯤ ꯑꯣꯏꯔꯝꯒꯗꯕ ꯃꯥꯜꯂꯤꯀꯣ? ꯂꯨꯍꯣꯡꯕꯒꯤ ꯑꯅꯝꯕꯅ꯫ ꯌꯨꯝꯒꯤ ꯂꯧꯕꯗꯤ ꯑꯃꯅꯤꯗꯤ ꯍꯦꯟꯅ ꯌꯥꯎꯗ꯭ꯔꯦ꯫ ꯑꯃꯅꯤꯗꯤ ꯍꯦꯟꯅ ꯌꯥꯎꯗ꯭ꯔꯦ꯫ ꯑꯣꯀꯦ, ꯑꯗꯨꯒ ꯃꯈꯥ ꯇꯥꯅ ꯑꯃꯨꯛ ꯂꯥꯛꯆꯒꯦ꯫ ꯁꯤꯅ ꯀꯔꯝꯕ ꯀꯩꯅꯣ ꯗꯤꯖꯥꯏꯟ ꯍꯥꯏꯒꯗꯣꯏꯅꯣ ꯁꯤꯒꯤ ꯎꯄꯨꯒꯤ ꯁ꯭ꯇꯥꯔꯇꯤꯡ ꯍꯧꯔꯛꯏꯁꯦ? 5Sꯅꯤ, ꯅꯤꯡꯊꯧ ꯑꯣꯏꯗꯣꯏꯅꯦ꯫ ꯉꯁꯥꯏꯒꯤ ꯑꯁꯣꯝꯗ ꯂꯩꯍꯧꯕꯗꯨꯒ ꯑꯗꯨꯝ ꯃꯥꯟꯅꯔꯛꯀꯗꯣꯏꯅꯦ꯫ ꯃꯣꯏꯁꯤ 45 ꯃꯨꯛꯇ ꯑꯩꯈꯣꯏꯅ ꯊꯥꯗꯣꯛꯆꯕꯅꯤ꯫ ꯑꯗꯣ ꯃꯣꯏꯁꯤ ꯂꯣꯏꯁꯤꯜꯂꯛꯀꯗꯧꯕꯒꯤ ꯀꯟꯗꯤꯁꯟ ꯂꯥꯛꯑꯕꯅꯤ꯫ Thank you. ꯁꯣꯝ ꯅꯥꯀꯟ ꯁꯥꯏꯠꯀꯤꯁꯤ ꯑꯃꯨꯛ ꯆꯪꯁꯤꯟꯒꯦ꯫ ꯁꯣꯝ ꯅꯥꯀꯟ ꯁꯥꯏꯠꯀꯤꯁꯤꯅ, ꯁꯤꯗꯤ ꯗꯤꯖꯥꯏꯟ ꯌꯥꯝꯅ ꯐꯖꯅ ꯁꯥꯕꯤꯌꯦ꯫ ꯁꯤꯅ ꯄ꯭ꯔꯥꯏꯁ ꯀꯌꯥꯃꯨꯛ ꯀꯃꯥꯏꯅ ꯂꯩꯕꯤꯒꯦ? ꯑꯣ, ꯃꯣꯏꯁꯦ 50,000ꯗꯤ ꯑꯗꯨꯃꯥꯏꯅ ꯌꯣꯟꯕꯅꯦ ꯑꯃꯁꯦ꯫ ꯑꯗꯣ ꯃꯣꯏꯁꯤꯅ ꯈꯤꯇꯪ ꯃꯤꯁꯇ꯭ꯔꯤꯁꯨ ꯆꯥꯔꯖꯁꯨ ꯈꯔ ꯍꯦꯟꯒꯠꯂꯦ꯫ ꯑꯗꯩ ꯎꯁꯨ ꯈꯔ ꯆꯪꯕ ꯍꯦꯟꯖꯜꯂꯦ꯫ ꯁꯝꯅ ꯍꯥꯏꯔꯕꯗ, ꯑꯗꯩ ꯊꯣꯡꯁꯤꯁꯨ ꯁꯥꯡꯅ ꯍꯥꯏꯔꯛꯄꯅꯤꯅ ꯃꯥꯗꯤ ꯑꯊꯥꯕ ꯑꯆꯧꯕꯗꯣ ꯍꯥꯏꯗ ꯌꯥꯗꯕꯅꯤꯅ꯫ ꯑꯗꯨꯃꯥꯏꯅ ꯇꯧꯕꯅꯦ꯫ ꯃꯊꯪꯒꯤ ꯑꯃꯨꯛ ꯆꯪꯁꯤꯟꯅꯕꯒꯤ ꯇꯥꯟꯖꯥꯗꯣ ꯂꯧꯖꯒꯦ꯫ ꯏꯆꯤꯜ ꯏꯅꯥꯎꯁꯤꯡ, ꯋꯥꯍꯩ ꯋꯥꯇꯥ ꯀꯩꯁꯤꯡ ꯃꯔꯛꯇ ꯁꯣꯏꯕ ꯀꯩꯗꯧꯕ ꯌꯥꯎꯔꯒꯁꯨ, ꯑꯩꯁꯨ ꯑꯅꯧꯕ ꯑꯃꯈꯛ ꯑꯣꯏꯖꯔꯤꯕ ꯑꯃꯈꯛ ꯑꯣꯏꯕꯅꯤꯅ ꯌꯥꯝ ꯀꯥ ꯍꯦꯟꯅ ꯍꯩꯇꯕ ꯌꯥꯎꯏ꯫ ꯀꯃꯦꯟ ꯁꯦꯛꯁꯟꯗ ꯐꯖꯅ ꯍꯥꯏꯕꯤꯔꯛꯄꯁꯤꯡꯗꯣ ꯑꯩ ꯁꯦꯝꯗꯣꯛꯆꯅꯕꯒꯤ ꯇꯥꯟꯖꯥꯗꯣ ꯂꯧꯖꯒꯦ꯫ ꯑꯩ ꯅꯦꯛꯁꯇ ꯑꯃꯨꯛ ꯂꯥꯛꯆꯒꯦ꯫ ꯁꯤꯒꯤ ꯑꯥꯏꯇꯦꯝꯁꯤꯅ ꯀꯃꯥꯏꯅ ꯇꯧꯕ ꯑꯥꯏꯇꯦꯝ ꯑꯣꯏꯒꯗꯣꯏꯅꯣ? ꯃꯣꯏꯁꯤꯁꯨ ꯀꯩꯅꯣꯅꯤ, 5Sꯅꯤ꯫ ꯁꯤꯁꯨ 5Sꯅꯦꯕ꯫ ꯍꯥꯏꯗꯤ ꯃꯉꯣꯟꯗ ꯍꯥꯞꯆꯤꯟꯗꯧꯕ ꯈꯣꯠꯇꯧꯕꯗꯣ ꯋꯥꯠꯂꯤ꯫ ꯍꯥꯞꯆꯤꯟꯗꯧꯕ ꯃꯃꯥꯏ ꯀꯩꯀꯩ ꯈꯔ ꯋꯥꯠꯂꯤ, ꯕꯣꯗꯤ ꯍꯧꯔꯛꯇ ꯉꯥꯏꯔꯤꯅꯤ꯫ ꯑꯗꯨ ꯁꯤꯁꯨ ꯑꯗ ꯁ꯭ꯇꯥꯔꯇꯤꯡ ꯍꯧꯔꯛꯄꯒꯤ ꯃꯑꯣꯡ ꯃꯇꯧꯗꯨꯅꯤ ꯏꯆꯤꯜ ꯏꯅꯥꯎꯁꯤꯡ꯫ ꯅꯦꯛꯁꯀꯤꯁꯦ ꯑꯃꯨꯛ ꯁꯤꯗꯤ ꯉꯁꯥꯏꯒꯤ ꯑꯥꯏꯇꯦꯝꯗꯨꯒ ꯍꯥꯏꯐꯦꯠ ꯃꯥꯟꯅꯕ꯭ꯔꯣ? ꯀꯃꯥꯏꯅ ꯇꯧꯏ? ꯁꯤꯅ ꯑꯃꯨꯛ ꯈꯤꯇꯪ ꯀꯩꯅꯣ ꯇꯧꯕ, ꯎ ꯆꯪꯕ ꯈꯣꯠꯄ ꯈꯤꯇꯪ ꯍꯟꯊꯔꯛꯄꯅꯦ꯫ ꯃꯣꯏꯁꯤ 32ꯃꯨꯛ ꯌꯣꯜꯂꯦ, ꯉꯁꯥꯏꯗꯨꯅ 34ꯃꯨꯛ ꯌꯣꯟꯕꯅꯦ꯫ ꯐꯣꯔ ꯄꯦꯁꯇꯤ ꯐꯣꯔ ꯄꯦꯁ ꯉꯥꯛꯇ ꯑꯣꯏꯗꯣꯏꯅꯦ꯫ ꯁꯤꯁꯨ ꯎꯅꯤꯡꯊꯧꯅꯤ꯫ ꯎꯅꯤꯡꯊꯧꯅꯦꯕ꯫ ꯀꯩꯅꯣꯒ ꯀꯔꯤ ꯀꯔꯤ ꯃꯈꯜ ꯎꯅꯤ ꯍꯥꯏꯕꯤꯕꯅꯣ ꯉꯁꯥꯏꯒꯤꯗꯣ? ꯋꯥꯡꯒ ꯍꯧꯖꯤꯛ ꯍꯧꯖꯤꯛ ꯑꯩꯈꯣꯏꯗ ꯂꯩꯔꯤꯁꯦ ꯎꯅꯤꯡꯊꯧꯒ ꯁꯤꯗꯤ ꯂꯩꯔꯦ꯫ ꯑꯗꯨꯒ ꯀꯩꯅꯣ ꯇꯧꯕ ꯑꯩꯈꯣꯏꯒꯤ ꯇꯤꯛꯀꯨꯝꯕꯁꯨ ꯑꯗꯨꯝ ꯂꯩꯗꯤ ꯂꯩ, ꯑꯗꯣ ꯑꯆꯟꯕ ꯑꯣꯏꯅ ꯇꯤꯛꯁꯤꯗꯤ ꯑꯣꯔꯗꯔ ꯇꯧꯗ꯭ꯔꯒꯗꯤ ꯆꯟꯁꯤꯜꯂꯒ ꯊꯝꯕ ꯌꯥꯗꯕꯅꯤꯅ ꯗꯤꯖꯥꯏꯟꯗꯣ꯫ ꯑꯗꯨ ꯍꯥꯟꯅ ꯎ ꯑꯣꯏꯅꯗꯤ ꯂꯩꯔꯦ꯫ ꯍꯥꯟꯅ ꯑꯣꯔꯗꯔ ꯇꯧꯕꯤꯕ ꯑꯃꯁꯨ ꯃꯊꯧ ꯇꯥꯏꯌꯦꯅ ꯍꯥꯏꯕꯅꯦ꯫ ꯍꯣꯏ, ꯍꯣꯏ, ꯇꯤꯛꯀꯨꯝꯕꯗꯗꯤ ꯈꯤꯇꯪ ꯑꯈꯟꯅꯅ ꯂꯥꯛꯄꯅꯤꯅ ꯄꯣꯠꯇꯣ, ꯗꯤꯖꯥꯏꯟꯗꯣ ꯑꯩꯈꯣꯏꯅ ꯍꯦꯛ ꯊꯝꯃꯤꯗꯣ ꯄꯥꯝꯅꯔꯝꯗ꯭ꯔꯒꯗꯤ ꯑꯄꯥꯝꯕ ꯗꯤꯖꯥꯏꯟꯗꯣ ꯑꯃꯨꯛ ꯑꯩꯈꯣꯏꯅ ꯇꯧꯅꯔꯀꯥꯟꯗ ꯑꯗꯨꯃꯥꯏꯅ ꯆꯜꯂꯦ ꯇꯤꯛꯁꯦ꯫ ꯎ ꯑꯣꯏꯅꯗꯤ ꯂꯩ꯫ ꯎ ꯑꯣꯏꯅꯗꯤ ꯂꯩ, ꯑꯗꯨꯒ ꯑꯗꯨꯝ ꯃꯇꯝꯒꯤ ꯃꯇꯨꯡ ꯏꯟꯅ ꯏꯆꯤꯜ ꯏꯅꯥꯎꯁꯤꯡꯅ ꯍꯥꯏꯕꯤꯔꯛꯄꯒꯤ ꯃꯇꯨꯡ ꯏꯟꯅ ꯑꯣꯔꯗꯔ ꯑꯗꯨꯝ ꯂꯧꯃꯤꯟꯅꯔꯀꯥꯟꯗ ꯄꯣꯠꯁꯦ ꯁꯥꯕ ꯌꯥꯏ꯫ ꯑꯦꯅꯤ ꯎꯒꯤ ꯑꯥꯏꯇꯦꯝꯁꯤꯡ ꯍꯥꯏꯇꯥꯔꯦꯀꯣ, ꯎ ꯃꯈꯜ ꯃꯈꯜ ꯑꯥꯏꯇꯦꯝꯁꯤꯡ ꯍꯥꯏꯇꯥꯔꯦ, ꯁꯤꯁꯨ ꯂꯣꯏꯅꯃꯛ ꯁꯥꯕ ꯌꯥꯒꯅꯦꯅ ꯍꯥꯏꯕꯤꯕꯅꯦ꯫ Thank you. ꯑꯩ ꯀꯀꯥꯕꯨ ꯊꯥꯒꯠꯄ ꯐꯣꯡꯗꯣꯛꯆꯔꯤ꯫ ꯍꯦꯟꯅ ꯊꯕꯛ ꯏꯪꯈꯥꯡꯁꯤꯡ ꯃꯥꯏ ꯄꯥꯛꯄ ꯑꯣꯏꯕꯤꯌꯣꯅ ꯑꯩꯒꯤ ꯁꯥꯏꯠꯇꯒꯤ ꯍꯥꯏꯖꯒꯦ꯫ ꯑꯗꯨꯒ ꯌꯥꯝꯅ ꯅꯨꯡꯁꯤꯖꯕ ꯍꯥꯏꯇꯥꯔꯦ, ꯑꯩ ꯈꯨꯜꯁꯤꯒꯤ ꯀꯀꯥ ꯑꯃꯈꯛꯁꯨ, ꯀꯀꯥꯒ ꯑꯩ ꯀꯩꯅꯣꯝꯇꯪ ꯁꯨꯝ ꯍꯥꯏꯖꯒꯦ, ꯍꯥꯏꯗꯤ ꯀꯃꯥꯏ ꯀꯃꯥꯏꯅ ꯇꯧꯕꯤꯔꯤ, ꯊꯕꯛ ꯏꯪꯈꯥꯡ ꯀꯩꯀꯥꯁꯤꯡꯁꯦ ꯑꯗꯨꯝ ꯌꯨꯝ ꯀꯩ ꯑꯗꯨꯝ ꯄꯨꯕ ꯉꯝꯕꯤꯕ꯭ꯔꯥ, ꯀꯃꯥꯏꯅ ꯇꯧꯋꯤ ꯐꯔꯅꯤꯆꯔ ꯑꯥꯏꯇꯦꯝꯁꯦ? ꯍꯣꯏ, ꯍꯣꯏ꯫ ꯁꯨꯝ ꯍꯥꯏꯗꯤ ꯃꯌꯥꯝꯗꯨꯁꯨ ꯁꯨꯔꯤꯀꯣ꯫ ꯊꯕꯛꯁꯦ ꯈꯔ ꯈꯔ ꯁꯨꯝ ꯁꯨꯔꯒ ꯄꯨꯔꯤ ꯍꯥꯏꯇꯥꯔꯦ꯫ ꯆꯍꯤ ꯀꯌꯥꯃꯨꯛ ꯁꯨꯕꯤꯔꯦ ꯀꯀꯥ ꯁꯤꯒꯤ ꯐꯔꯅꯤꯆꯔ ꯑꯥꯏꯇꯦꯝꯁꯤ ꯇꯧꯕꯤꯔꯣ? ꯆꯍꯤꯗꯤ ꯌꯥꯝꯃꯦ, ꯐꯔꯅꯤꯆꯔ ꯁꯨꯔꯛꯄꯗꯤ꯫ ꯑꯗꯨꯒ ꯁꯤꯒꯤ ꯃꯐꯝꯁꯤꯒꯤꯗꯤ ꯑꯣꯏꯅꯗꯤ ꯀꯨꯏꯗ꯭ꯔꯤ ꯍꯥꯏꯕ꯫ ꯀꯨꯏꯗ꯭ꯔꯤ꯫ ꯑꯗꯣ ꯁꯤ ꯐꯔꯅꯤꯆꯔꯒꯤ ꯑꯥꯏꯇꯦꯝꯁꯦ ꯏꯅꯧ ꯅꯧꯅ ꯃꯤ ꯑꯃꯅ, ꯌꯨꯠ ꯑꯃꯅ ꯍꯥꯏꯇꯥꯔꯦꯀꯣ, ꯑꯩꯈꯣꯏ ꯁꯤꯁꯦ ꯇꯝꯖꯒꯦ, ꯑꯗꯒꯤꯗꯤ ꯑꯩꯁꯦ ꯍꯩꯅ ꯁꯤꯡꯅꯕ ꯇꯧꯒꯦ ꯍꯥꯏꯕꯗ, ꯃꯥꯁꯦ ꯆꯍꯤ ꯀꯌꯥꯃꯨꯛꯀꯤ ꯆꯥꯡꯒꯗꯤ ꯆꯪꯉꯒ ꯃꯥꯁꯦ ꯍꯩꯕ ꯌꯥꯕꯒꯤ ꯀꯃꯥꯏꯅ ꯇꯧꯒꯅꯤ? ꯍꯧꯖꯤꯛ ꯍꯥꯏꯗꯤ ꯈꯤꯇꯪ ꯊꯋꯥꯏ ꯌꯥꯎꯕ ꯑꯉꯥꯡ ꯍꯥꯏꯇꯥꯔꯦꯀꯣ, ꯌꯥꯝ ꯍꯩꯖꯅꯤꯡꯕ, ꯇꯝꯖꯅꯤꯡꯕ ꯑꯉꯥꯡꯒꯤꯗꯤ ꯆꯍꯤ ꯐꯥꯗꯅ ꯍꯥꯏꯗꯤ ꯊꯥ 5-6 ꯁꯤꯗꯩꯗ ꯑꯗꯨꯝ ꯐꯖꯅ ꯍꯩꯍꯟꯕ ꯉꯝꯒꯅꯤ꯫ ꯑꯗꯨꯒ ꯃꯥꯒꯤ ꯁꯤꯒꯤ ꯐꯔꯅꯤꯆꯔꯒꯤ ꯑꯥꯏꯇꯦꯝꯁꯤꯗ ꯑꯗꯨꯝ ꯆꯪꯈꯤꯕꯗ ꯑꯗꯨꯝ ꯌꯨꯝ ꯀꯩ ꯑꯗꯨꯝ ꯄꯨꯕ ꯉꯝꯕ꯭ꯔꯥ, ꯀꯃꯥꯏ ꯀꯃꯥꯏꯅ ꯇꯧꯏ? ꯃꯁꯤꯗ ꯃꯥꯏ ꯐꯖꯅ ꯑꯣꯟꯁꯤꯜꯂꯒꯗꯤ ꯑꯗꯨꯝ ꯄꯨꯕ ꯑꯗꯨꯝ ꯉꯝꯕ ꯖꯥꯠꯅꯤ꯫ ꯍꯥꯏꯗꯤ ꯌꯥꯝ ꯆꯥꯎꯕ, ꯑꯩꯅ ꯌꯥꯝꯅ ꯍꯦꯟꯅ ꯈꯣꯔꯁ ꯆꯠꯄ ꯏꯃꯨꯡ ꯑꯣꯏꯗ꯭ꯔꯒꯗꯤꯀꯣ, ꯑꯗꯨꯝ ꯈꯔꯈꯩꯗꯤ ꯑꯗꯨꯝ ꯉꯝꯃꯦ꯫ Thank you. ꯑꯩ ꯀꯀꯥꯕꯨ ꯊꯥꯒꯠꯄ ꯐꯣꯡꯗꯣꯛꯆꯔꯤ꯫ ꯃꯈꯥ ꯇꯥꯅ ꯂꯩꯕꯥꯛ ꯃꯤꯌꯥꯝꯒꯤ ꯐꯔꯅꯤꯆꯔꯒꯤ ꯑꯥꯏꯇꯦꯝ ꯃꯈꯜ ꯃꯈꯜ ꯄꯨꯊꯣꯛꯄꯤꯗꯨꯅ ꯂꯩꯕꯥꯛ ꯃꯤꯌꯥꯝꯒꯤ ꯁꯦꯕꯥ ꯇꯧꯕ ꯉꯝꯕ ꯑꯣꯏꯕꯤꯌꯣꯅ ꯑꯩꯒꯤ ꯁꯥꯏꯠꯇꯒꯤ ꯁꯨꯃꯥꯏꯅ ꯍꯥꯏꯖꯒꯦ꯫ Thank you so much. Thank you.